ꯃꯌꯥꯝꯒꯤ ꯃꯐꯝꯗ ꯀꯔꯤꯒꯨꯝꯕ ꯈꯔꯗꯪ ꯍꯥꯏꯖꯒꯦ ꯃꯗꯨꯗꯤ ꯑꯩꯁꯤ ꯂꯣꯛ ꯂꯥꯏꯍꯧ ꯇꯧꯗꯅ ꯅꯨꯃꯤꯠ ꯅꯤꯅꯤ ꯋꯥꯔꯤ ꯄꯥꯖꯔꯨꯗ꯭ꯔꯦ ꯍꯧꯖꯤꯛꯁꯨ ꯄꯨꯔꯥ ꯐꯕꯃꯛꯇꯤ ꯅꯠꯇ꯭ꯔꯤ ꯑꯗꯨ ꯑꯣꯏꯔꯒꯁꯨ ꯀꯨꯏꯅ ꯂꯦꯞꯄꯗꯨ ꯅꯨꯡꯉꯥꯏꯇꯕꯒꯤ ꯉꯁꯤꯗꯤ ꯄꯥꯔꯒꯦ ꯈꯟꯅ ꯄꯥꯖꯔꯛꯄꯅꯤ ꯈꯅꯥꯎꯁꯨ ꯈꯔ ꯑꯗꯨꯃꯛ ꯅꯥꯔꯤ ꯑꯗꯨꯅ ꯄꯥꯕꯗ ꯁꯣꯏꯈꯤꯕ ꯌꯥꯎꯔꯁꯨ ꯉꯥꯛꯄꯤꯒꯅꯤ ꯃꯔꯨꯞ ꯑꯅꯤꯗꯨ ꯑꯁꯨꯝ ꯂꯥꯛꯄꯗ ꯉꯁꯥꯏ ꯃꯈꯣꯏꯅ ꯍꯨꯔꯥꯟꯕ ꯆꯪꯂꯨꯕ ꯌꯨꯝ ꯑꯗꯨꯒꯤ ꯋꯥꯈꯣꯡꯗꯨ ꯌꯧꯔꯛꯂꯦ ꯅꯨꯄꯥ ꯑꯅꯤꯗꯨꯁꯨ ꯏꯉꯛ ꯉꯛꯅ ꯀꯔꯤꯅꯣ ꯁꯤꯗꯤ ꯃꯑꯣꯡ ꯑꯃꯅꯤꯅ ꯀꯩꯅꯣ ꯏꯇꯥꯎ ꯀꯔꯤ ꯃꯇꯧꯅꯣ ꯁꯤꯗꯤ ꯀꯔꯝꯅ ꯃꯐꯝꯁꯤꯗ ꯑꯃꯨꯛ ꯌꯧꯔꯛꯂꯤꯕ ꯑꯗꯨꯗꯤ ꯑꯩꯁꯨ ꯉꯛꯂꯤꯁꯦ ꯃꯇꯧ ꯀꯔꯝꯅꯅꯣ ꯉꯁꯥꯏꯗꯒꯤ ꯂꯝꯕꯤ ꯀꯥꯏꯗꯨꯅ ꯆꯦꯟꯕꯕꯨ ꯀꯔꯝꯅ ꯑꯁꯤꯗ ꯍꯟꯖꯤꯜꯂꯤꯕ ꯂꯥꯛꯑꯣ ꯏꯇꯥꯎ ꯁ꯭ꯋꯥꯏꯗ ꯀꯨꯏꯅ ꯂꯩꯒꯨꯝꯁꯤ ꯍꯜꯂꯁꯤ ꯑꯁꯤ ꯍꯥꯏꯔꯒ ꯃꯃꯥꯏ ꯂꯩꯗꯨꯅ ꯌꯥꯡꯗꯧ ꯂꯝꯕꯤ ꯃꯤ ꯄꯣꯡ ꯆꯠꯅꯗ꯭ꯔꯕ ꯏꯆꯤꯛ ꯆꯤꯛꯄ ꯑꯗꯨꯗ ꯇꯔꯛ ꯃꯌꯨꯝ ꯃꯥꯏꯀꯩ ꯄꯥꯡꯂꯤꯕꯅꯤ ꯍꯥꯏꯗꯨꯅ ꯂꯥꯛꯂꯤ ꯑꯗꯨꯕꯨ ꯑꯉꯛꯄꯅꯤ ꯆꯠꯂꯨꯕ ꯂꯝꯕꯤ ꯈꯨꯗꯤꯡꯃꯛ ꯂꯝꯍꯥꯡꯅꯔꯦ ꯍꯟꯖꯤꯜꯂꯛꯄꯗ ꯁꯅꯥꯈꯣꯏꯒꯤ ꯃꯤ ꯆꯠꯅꯗ꯭ꯔꯕ ꯃꯤꯅ ꯍꯥꯏꯅꯕꯤ ꯃꯄꯥ ꯑꯣꯏꯔꯤꯕ ꯋꯥꯄꯜꯗꯨ ꯍꯦꯛꯇ ꯇꯥꯔꯦ ꯅꯨꯄꯥ ꯑꯅꯤꯗꯨꯁꯨ ꯇꯧꯔꯤꯕ ꯃꯇꯧꯗꯨꯗ ꯂꯋꯥꯏ ꯁꯝꯗꯨ ꯆꯞ ꯍꯦꯛ ꯌꯨꯡꯕ ꯍꯥꯏꯕꯗꯨ ꯑꯣꯏꯔꯦ ꯀꯔꯤꯅꯣ ꯉꯁꯤꯁꯤꯕꯣ ꯆꯠꯂꯨꯕ ꯃꯐꯝ ꯈꯨꯗꯤꯡꯃꯛ ꯑꯗꯨꯅꯤ ꯏꯇꯥꯎ ꯀꯔꯝ ꯇꯧꯅꯤ ꯁꯤꯗꯤ ꯉꯁꯤꯅ ꯑꯩꯈꯣꯏꯒꯤ ꯑꯔꯣꯏꯕ ꯍꯥꯏꯕꯗꯨ ꯑꯣꯏꯗꯣꯔꯕꯣ ꯅꯠꯇ꯭ꯔꯒ ꯃꯐꯝꯁꯤꯗ ꯅꯣꯡꯉꯥꯟꯕ ꯇꯥꯔꯕꯣ ꯍꯦꯔꯥ ꯏꯇꯥꯎ ꯅꯥꯞ ꯆꯥꯗꯕ ꯋꯥ ꯍꯥꯏꯔꯛꯀꯅꯨ ꯑꯇꯩ ꯂꯥꯏꯔꯤ ꯑꯃꯗꯨꯅ ꯀꯔꯣꯝ ꯆꯠꯈ꯭ꯔꯕꯖꯥꯠꯅꯣ ꯍꯣꯏꯅꯦ ꯑꯃꯗꯨꯅ ꯀꯔꯣꯝꯗ ꯆꯠꯈ꯭ꯔꯕꯅꯣ ꯍꯥꯏꯅꯔꯤꯉꯩ ꯇꯟꯖꯥꯗꯨꯗ ꯇꯨꯡꯗꯒꯤ ꯈꯣꯟꯖꯦꯜ ꯑꯃꯅ ꯀꯧꯔꯛꯏ ꯀꯀꯥ ꯅꯨꯄꯥ ꯑꯅꯤꯗꯨ ꯏꯉꯛ ꯉꯛꯅ ꯀꯔꯤꯅꯣ ꯀꯗꯥꯏꯗꯒꯤ ꯑꯉꯥꯡꯅꯣ ꯍꯧꯖꯤꯛ ꯀꯧꯔꯛꯂꯤꯗꯨ ꯇꯥꯍꯧꯕ꯭ꯔꯣ ꯍꯣꯏꯅꯦ ꯀꯅꯥꯅꯣꯅꯦ ꯑꯁꯤ ꯍꯥꯏꯗꯨꯅ ꯑꯃꯝꯕ ꯃꯔꯛꯇꯨꯗ ꯍꯟꯅ ꯌꯦꯡꯗꯨꯅ ꯀꯅꯥ ꯂꯩꯒꯦ ꯍꯥꯏꯗꯨꯅ ꯀꯣꯏꯌꯦꯡ ꯌꯦꯡꯂꯤ ꯑꯃꯨꯛꯀꯁꯨ ꯈꯣꯟꯖꯦꯜ ꯑꯃꯅ ꯀꯧꯔꯛꯏ ꯀꯀꯥ ꯃꯃꯥꯒꯤ ꯃꯅꯥꯛꯇ ꯊꯤꯟꯕꯤꯌꯣ ꯑꯉꯥꯡ ꯑꯗꯨ ꯅꯨꯄꯥ ꯑꯗꯨꯒꯤ ꯃꯈꯣꯡ ꯀꯣꯟꯗꯨꯅ ꯌꯥꯜꯂꯤ ꯅꯨꯄꯥ ꯑꯗꯨꯁꯨ ꯏꯉꯛ ꯉꯛꯅ ꯃꯈꯣꯡꯗꯨ ꯁꯠꯅꯕ ꯂꯥꯛꯅꯩ ꯇꯟꯖꯥꯗꯨꯗ ꯀꯔꯣꯝꯗꯒꯤꯅꯣ ꯈꯪꯍꯧꯗꯦ ꯑꯉꯥꯡ ꯑꯅꯤ ꯑꯍꯨꯝ ꯋꯥꯄꯜ ꯑꯗꯨꯗꯒꯤ ꯐꯟ ꯆꯣꯡꯊꯣꯔꯛꯏ ꯃꯈꯣꯏ ꯑꯅꯤꯕꯨ ꯏꯀꯣꯏ ꯀꯣꯏꯁꯤꯟꯗꯨꯅ ꯆꯦꯟ ꯆꯣꯡꯗꯨꯅ ꯁꯥꯟꯅꯗꯨꯅ ꯂꯩꯈ꯭ꯔꯦ ꯑꯅꯤꯗꯨꯗꯤ ꯀꯤꯕꯒ ꯄꯥꯈꯠꯄꯒꯅ ꯃꯁꯥꯗꯨ ꯂꯩꯇꯥꯗ꯭ꯔꯦ ꯃꯊꯪꯒꯤ ꯅꯨꯃꯤꯠꯅꯤ ꯈꯨꯜꯒꯤ ꯃꯤꯌꯥꯝ ꯄꯨꯝꯕ ꯏꯂꯥꯡ ꯂꯥꯡꯏ ꯂꯝꯖꯤꯟꯒꯤ ꯂꯝꯂꯣꯡ ꯑꯍꯨꯝ ꯐꯥꯡꯕ ꯑꯗꯨꯗ ꯊꯪꯅꯕ ꯂꯩꯀꯥꯏꯒꯤ ꯑꯉꯥꯡꯁꯤꯡ ꯃꯤꯁꯤ ꯆꯥꯗꯅ ꯁꯤꯔꯝꯂꯦ ꯇꯥꯕꯗ ꯉꯛꯄꯅ ꯂꯣꯏꯔꯦ ꯂꯝꯕꯤ ꯁꯣꯔꯣꯛꯇ ꯊꯣꯛꯇꯨꯅ ꯌꯦꯡꯅꯩ ꯃꯈꯣꯏ ꯃꯁꯦꯟ ꯆꯤꯕꯣꯟꯁꯨ ꯉꯥꯡꯅꯩ ꯅꯨꯄꯤ ꯑꯃꯅ ꯑꯁꯤꯒꯤ ꯑꯉꯥꯡꯁꯤꯡꯁꯦ ꯌꯥꯝ ꯐꯠꯇꯕꯅꯤ ꯃꯤꯒꯤ ꯄꯣꯠꯆꯩꯗ ꯃꯈꯨꯠ ꯃꯁꯥ ꯌꯥꯝ ꯁꯥꯡꯕꯅꯤ ꯐꯔꯕꯅꯤ ꯂꯥꯏꯅ ꯋꯥꯔꯛꯏꯅꯤ ꯅꯨꯄꯤ ꯑꯃꯅ ꯑꯃꯨꯛ ꯈꯨꯝꯃꯤ ꯑꯗꯨꯕꯨ ꯐꯅ ꯑꯣꯏꯗꯨꯅꯁꯨ ꯃꯤꯁꯤꯁꯤꯗꯤ ꯅꯨꯡꯉꯥꯏꯇꯦꯅꯦ ꯑꯇꯣꯞꯄ ꯅꯨꯄꯤ ꯑꯃꯅ ꯑꯃꯨꯛ ꯍꯥꯏꯔꯛꯏ ꯈꯨꯜꯁꯦ ꯀꯩꯅꯣꯝꯃ ꯇꯧꯔꯕꯅꯤ ꯍꯟꯗꯛ ꯂꯥꯏ ꯆꯥꯛꯅꯧ ꯇꯝꯕꯒꯤ ꯃꯥꯏꯕꯤ ꯂꯩꯃꯥꯡ ꯐꯝꯕꯗꯁꯨ ꯈꯨꯠ ꯃꯊꯛ ꯃꯈꯥ ꯑꯣꯟꯒꯅꯤ ꯑꯋꯥ ꯀꯣꯛꯊꯣꯡ ꯌꯥꯅꯤ ꯍꯥꯏꯕꯗꯣ ꯆꯨꯝꯗꯣꯔꯕ ꯀꯩꯅꯣ ꯈꯪꯗ꯭ꯔꯦ ꯏꯆꯦ ꯑꯁꯨꯛ ꯆꯥꯎꯈꯠꯂ ꯃꯇꯝꯁꯤꯗ ꯂꯥꯏ ꯇꯤꯟ ꯐꯠꯇ ꯅꯨꯡꯗꯁꯤꯡꯁꯦ ꯂꯩꯇ꯭ꯔꯕ ꯈꯟꯕꯅꯤ ꯑꯗꯨꯕꯨ ꯀꯔꯣꯝꯗꯒꯤꯅꯣ ꯈꯪꯗꯦ ꯑꯇꯩ ꯂꯥꯏꯔꯤ ꯉꯔꯥꯡ ꯑꯍꯤꯡꯗꯤ ꯃꯤꯀꯞ ꯃꯤꯔꯥꯎꯈꯣꯜ ꯌꯥꯝ ꯇꯥꯏꯌꯦ ꯇꯠꯅꯕ ꯅꯨꯃꯤꯠꯀ ꯑꯣꯏꯔꯦ ꯀꯤꯕꯅ ꯑꯍꯤꯡꯒ ꯇꯨꯝꯕ ꯌꯥꯗꯦ ꯏꯆꯦꯅ ꯍꯥꯏꯔꯒ ꯑꯩꯁꯨ ꯍꯧꯖꯤꯛꯇ ꯅꯤꯡꯁꯤꯡꯂꯛꯑꯦ ꯉꯔꯥꯡ ꯑꯍꯤꯡꯗꯤ ꯅꯨꯡꯆꯦꯡ ꯆꯥꯏꯕꯍꯣ ꯌꯨꯝꯊꯛꯇ ꯃꯤ ꯆꯠꯄꯍꯣ ꯁꯥꯎꯟꯒꯨꯝꯕ ꯑꯀꯟꯕ ꯌꯥꯝ ꯇꯥꯈꯤꯅꯦ ꯑꯁꯨꯝꯅ ꯃꯈꯣꯏ ꯃꯁꯦꯜ ꯋꯥꯔꯤ ꯀꯌꯥ ꯁꯥꯟꯅꯔꯤ ꯃꯐꯝ ꯃꯔꯥꯡ ꯈꯪꯗꯅ ꯃꯤꯁꯤ ꯃꯤꯅꯥ ꯊꯣꯛꯂꯤꯕ ꯑꯁꯤꯅ ꯀꯔꯤ ꯇꯧꯒꯗꯕꯅꯣ ꯍꯥꯏꯅ ꯃꯤꯄꯥꯏꯅꯕꯁꯨ ꯌꯥꯎꯔꯤ ꯃꯔꯛ ꯑꯗꯨꯗ ꯊꯝꯕꯥꯜꯁꯨ ꯀꯩꯊꯦꯜ ꯊꯣꯛꯂꯛꯄꯅꯤ ꯃꯌꯥꯝ ꯂꯥꯡꯅꯕ ꯑꯗꯨꯗ ꯀꯔꯤ ꯇꯧꯔꯕꯅꯣ ꯈꯟꯅ ꯃꯥꯁꯨ ꯆꯪꯁꯤꯟꯗꯨꯅ ꯌꯦꯡꯂꯤ ꯑꯗꯨꯕꯨ ꯑꯣꯏꯔꯝꯂꯤꯕ ꯃꯇꯧ ꯑꯗꯨ ꯎꯕꯗ ꯃꯆꯤꯟꯗ ꯈꯪꯍꯥꯏ ꯍꯥꯏꯗꯣꯛꯈꯤ ꯑꯃꯨꯛꯁꯨ ꯍꯧꯔꯛꯂꯕ ꯁꯣꯝꯗꯅ ꯊꯣꯏ ꯌꯥꯍꯧꯕꯒ ꯏꯃꯨꯡ ꯃꯅꯨꯡ ꯂꯣꯏꯁꯤꯟ ꯈꯣꯝꯖꯤꯜꯂꯒ ꯃꯁꯥ ꯃꯎ ꯁꯦꯡꯗꯨꯅ ꯏꯔꯨꯖ ꯃꯥꯏꯊꯔꯒ ꯑꯉꯥꯟꯕ ꯃꯥꯕꯨ ꯊꯧꯅꯤꯖꯔꯤ ꯁꯅꯥꯁꯨ ꯍꯧꯒꯠꯇꯨꯅ ꯇꯧꯕ ꯌꯥꯕ ꯀꯔꯤꯅꯣ ꯇꯧꯁꯤꯜꯂꯦ ꯊꯣꯏ ꯀꯩꯅꯣꯝꯃ ꯈꯪꯅꯤꯡ ꯅꯤꯡꯁꯤꯡꯂꯛꯇꯨꯅ ꯃꯄꯨꯔꯣꯏꯕꯒꯤ ꯃꯅꯥꯛꯇ ꯆꯪꯂꯛꯏ
ता चा लेरे Sanana Angang di haugatriba Haugatri ado kaino mahangge Hayo kaino ngarang buda mapandaga thombro Aibo thoktina kaidroge thongdo hangga lerame Aibu ngarang lonbaga kauramabo Adu haiduna haifet ningsingi Kaubugi di kauramlavani lalaktuda marang tawbada Thoina makata rai kaidagi chumna hanglambaga nate hekta sabak phaga lerame adubu soingamati ihe hairaga toknine Sanana Hera masigangida marang tawbududa bapu hogdavani Kanade chalo chak thongaloro langlendo hogalabre mo atai lairida aiko yumse kaidobano haibado amta thidokse akang ahi mai bitanabro kaino amta tawseba laiba yadre haibani Hoine aisu khalibani yumlom na balaibusu nate numidang khudingi thong thilise kana oijanona natraga lamhang tumhang oibusida laitinga mathi phongwajalo nangi si ai ki halira natraga watanariro hai aina haidi lamhang oibusida haibani ado ichi aing bihoida amta wari sanaseba moida sadusibu kai wari noba onthokna kok yaukhitre ko aigi nupa nangse achuk pak chawkhraba hingol amabu hekta tarai na hongna pithor ise manungda wa amadi leirabani adusu aikhoina lawjage na koitan tanaruba nate yum yawba hingkho natraga baraka mapami hairubu khaktani moini hekta namyon silakpane wa ama leirabani matamtuda aikhoina khangudabagi thijiludabane hoine nangna hairidu aisu chingnaraebu aina hodoktradi khangwai wa leiba natine hai adui wa natene ainadi itawangambana ingkolgi mateng aduk pangbani khalubani Bapto phet phabiranu sibam nabamga amata khangdaba tare ikhoi ho yare nangga khadang thadaboga ngamjapote ho ado amtang seba kai leke haido mawong yengasi hayeng yumda chaluba tabani aduni aisu lake ima hoidesu changamse paisa nungsagadu khara piramnaba hoine asumna matei manaudu ngangna dana magi mathok tawnare Lekhidraba naha ahumdugisu mathomangam ningthina pangthoknaba sem saba laknari adubu fatraba thawaina chenduna misi chadana sikhiba oibana lekaidu tamnabana loire khulgi miyam pumba amam athengbada mapal thokpa kinare numitna mayum hek changkhibaga thong londuna masagi yumda lengdana leinakhre mathangi numitni hainakibagi matung inna matai manaudu thangga tamna lai adubu makhoina unagani lakliba misak adudi taivangpalsi thadoklamkhre aduda sunatana magi loina vi aingbi ngasi magi sorat numit oiramle aing tumdaba makhai angan mamabu thorakpa ngaijituna asa amaga loina na lakchaba matai manau adu pau adu tavada makoktu pubu ngamdre thoina da hauji khoi kaidogani Sana wakhal mayamna puwa thangba ngamdre wa phawba ngangningdrabani Sanana yumda halase lao numitchisu thengle ima hoida changlaga karina fagani haibado khanarasi hoi nangna hairibadu fare ima babada fazana warisi sarurasi asi haiduna gari du thawraga moirangda leiba mayum asengwa tana lakpada pung mari muktare Macha mamau masu singa loinana lakpadu uvada thoibi irang langi masu sing uvada su haraubna sulore ngaihaktuda imungdu puknin nirli awaba potlum ama kokthong yaduna lakpani mamana harau minok tamba du uvada awaba pumba kokpugum phawi Rajinsu adu mangai masu nupa pisaktu pamduna dukanda masu ki achapot leiva thokre ngaihak harau tayamna leiringai mikuptuda wari saruba yaroi Kona tapna ingna oina saragi khali thoi pirol hongduna chakhum changkhre thoi bisu masu langlenga nok tuna sanajari Rajen su lakre makutta cherang khaw ma paiduna changlai se nga se hauna thongo soibum duma irolo thoina hoi baba asumna harauna makhoi pulaptu chak ising chaminare
मापनमुक तारे चाक तोकलगा ngayhak pothava oina mayai kaduda mapa macha wari sanai Rajena nangi thavakti adum matam naina chatpa natra Sanana hoi baba thavakidi na avani nungaire phai phai hotnagadavani angang piklingai nara lepsin hogadavani isu ani gidi namaga aiganasu ngamnaba hotnagani leiriba yum inkolse nangi ngaktani aikoi gidi nang khaktani hayeng aikoina ahal oiraklaba matamda namaga aigagabu nangna amuk senagadawribani Sana mapagi watu tuminna tari Rajensu makha amuk tarai ihe wa semaromda chatkhre atai lairi leiriba yumdudi kamdawe leiba nungaibra namaga aigasu nomuta laktuna icha singbu yengsinbiba ngamde Sana mapana yumdugi wa hautorokpa aduda matang chare khanduna masu khumlai Baba nachana ngasi laksariba sisu ataigi nate wafamdugi khanage lakpani Ha kaidawre hayune leiba nungaitabagi wara Baba wase karamna haidubano khangdre leiriba mafamdo mi kaya tadrabasu inkodudi pak sawi leibagidi ing lawi aduda hayune aduda kaidawrabano Sana yumduda thokiva makoina thengnakiva macha langlenggi mawong amata chithadana tami Rajensu machagi wadu tabada wakhal ngaihak tawi Sanana itawa ngambadu unaraga yumsigi mari mukhong khangningduna lakpani adubu laibak thibadi taibangpan thadokre Rajena hoine aisu adumna takhivani nongmata chatlaga hangluba ngamdre yum thadokpa yadabaga aigina lui haibaduni Sanana ngasina amu ayingbigi sorat oirame Rajen ingagakna kari imau ayingbibo Rajen ayingbi leikitre haibadu mata sengna khangdavani ngasi machana hairaga tariba asini watu tabada nungaitabana masadu yomle nongmuta chalagasu unahauda masadu takshi sonjai Asumna numit adu haukre nong hek nganwaga thoivi khudek pidalaiva maivi kumu unava chatli ngarang mapuroivana tambadagi waram pumba khanglavani mitin tringai kari leivano haibadu khangdoknava amaivi kumu ki manak tamna lai kumu matik mayai kanba mathauna leiva achumba chatpa amaivi ni ivudo moirang thangjing harawu khutingi jagoi sathek tamduna ivudo thangjing magi thogal fangjei asumna pukchel singvi laigi paring chumna chatpi maivi kumu miyamna thoidok hendokna sak khangnei moirang leivakta nattana atei lam kayadasu laitin khoiramnabagi mabu neknei amaivi kumu bu miyamna ima maivi haina kaunei ima magi koloi minglen panduna kauba kanagisu matik natte maivi kumu leishavini mayum pande adubu chahidi yamlavini mavung aniga maga machin manau ahumni mavung anidi magi yumlep chara tamduna mayum punari adubu amaivi kumudi ivudo magi thogal phangjeduna punsi asi miyamgi khathoktuna yumba lamvidagi thapna leire ngasi thoivina awaba amagi sakfam galoinana magi nakta lakpa uvada kari leire haina hangai thoibi machana tamba yumduda thokiva wari pumba amata chithadana lirami thoivigi mapau tabada kumu mamit anidu usinduna yanglai ure madudi ningamdana sikraba thawai amana yumduda leiru mi khudimak aki akhangnan badanatana thawai kayabu setuna lauri aduda natana amam athengbada aki akhangnan handuna khulgi miyam pumba awa chaitheng kaya pirivadu ure kumuna thawai amada nate masing yami ai leiri waruno hujikti aina fanaba silage thoibi kumugi wadu tabada milu pirang sinthana khurumi imana nasu singi awa ipak asidagi amukta lanthokpiyo warano hujikti aina pumnamak silage singamdana sikraba thawai oivana kaisu khangjadraba singbu
ꯑꯋꯥ ꯑꯅꯥ ꯇꯥꯍꯟꯕꯅꯤ꯫ ꯑꯗꯨꯗꯁꯨ ꯅꯠꯇꯅ ꯊꯋꯥꯏ ꯑꯁꯦ ꯑꯆꯝꯕ ꯊꯋꯥꯏ ꯅꯠꯇꯦ, ꯃꯇꯤꯛ ꯃꯌꯥꯏ ꯑꯗꯨꯛꯀꯤ ꯃꯇꯤꯛ ꯀꯜꯂꯤ꯫ ꯋꯥꯗꯨ ꯇꯥꯕꯗ ꯊꯣꯏꯕꯤ ꯃꯁꯥꯗꯨ ꯂꯩꯇꯥꯗ꯭ꯔꯦ, ꯐꯝꯂꯤꯕ ꯑꯗꯨ ꯆꯅꯤꯡ ꯇꯥꯅ ꯐꯝꯗꯨꯅ ꯂꯩꯕ ꯉꯝꯗ꯭ꯔꯦ꯫ ꯑꯃꯥꯏꯕꯤ ꯀꯣꯃꯨꯒ ꯋꯥꯔꯤ ꯋꯥꯇꯥꯏ ꯁꯥꯟꯅꯔꯕ ꯃꯇꯨꯡꯗ ꯊꯣꯏꯕꯤ ꯃꯐꯝ ꯑꯗꯨꯗꯒꯤ ꯊꯣꯔꯛꯏ꯫ ꯑꯃꯥꯏꯕꯤ ꯑꯗꯨꯅ ꯍꯥꯏꯔꯛꯄꯗꯨ ꯃꯍꯥꯛ ꯅꯤꯡꯁꯤꯡꯗꯨꯅ ꯑꯗꯨꯃꯛ ꯆꯠꯂꯤ꯫ ꯊꯋꯥꯏ ꯑꯁꯦ ꯑꯆꯝꯕ ꯊꯋꯥꯏ ꯅꯠꯇꯦ, ꯍꯥꯎꯔꯩꯃ ꯁꯝꯄꯨꯕꯤ ꯍꯥꯏꯅ ꯈꯪꯅꯔꯤꯕ ꯑꯗꯨꯒꯤ ꯁꯥꯗꯣꯡꯂꯤꯕ ꯊꯋꯥꯏꯅꯤ꯫ ꯊꯋꯥꯏ ꯑꯁꯤꯕꯨ ꯅꯝꯊꯕ ꯈꯔꯗꯤ ꯋꯥꯅ ꯊꯣꯛꯀꯅꯤ, ꯃꯥꯒꯤ ꯁꯤꯟꯊꯥ ꯂꯣꯏꯗ꯭ꯔꯤ, ꯂꯃꯟ ꯈꯨꯝꯅꯤꯡꯕꯅ ꯂꯣꯏꯔꯕ ꯊꯋꯥꯏꯅꯤ꯫ ꯑꯗꯨꯕꯨ ꯊꯋꯥꯏ ꯑꯁꯤꯅ ꯑꯋꯥ ꯑꯅꯥ ꯇꯥꯍꯟꯕꯗꯤ ꯌꯨꯝ ꯑꯗꯨꯗ ꯂꯩꯔꯤꯕ ꯑꯉꯥꯡ ꯑꯗꯨꯗ ꯍꯥꯟꯅ ꯇꯥꯏꯅꯒꯅꯤ꯫ ꯑꯗꯨꯅ ꯊꯋꯥꯏ ꯑꯁꯦ ꯄꯨꯔꯅꯤꯃꯥ ꯅꯨꯃꯤꯠꯇ ꯃꯊꯤ ꯐꯣꯡꯂꯛꯀꯅꯤ, ꯃꯍꯥꯛ ꯂꯩꯔꯤ, ꯃꯍꯥꯛꯀꯤ ꯊꯋꯥꯏ ꯃꯥꯡꯗ꯭ꯔꯦ ꯍꯥꯏꯕ ꯈꯪꯍꯟꯕꯅꯤ꯫ ꯑꯗꯨꯗ ꯅꯠꯇꯅ ꯂꯩꯔꯤꯕ ꯄꯨꯈ꯭ꯔꯤ ꯑꯗꯨꯁꯨ ꯀꯅꯥ ꯆꯪꯕ ꯉꯝꯅꯗꯕ ꯄꯨꯈ꯭ꯔꯤꯅꯤ꯫ ꯊꯋꯥꯏ ꯀꯌꯥꯕꯨ ꯏꯇꯠ ꯇꯠꯇꯅ ꯁꯨꯝꯗꯨꯅ ꯀꯧꯔꯒ ꯏꯁꯤꯡ ꯑꯗꯨꯗ ꯂꯥꯛꯁꯤꯟꯗꯨꯅ ꯂꯧꯕꯅꯤ꯫ ꯃꯔꯝ ꯑꯁꯤ ꯂꯩꯕꯅ ꯌꯨꯝ ꯏꯪꯈꯣꯜ ꯑꯁꯦ ꯀꯅꯥꯅꯁꯨ ꯆꯪꯗꯕꯅꯤ꯫ ꯂꯩꯈꯤꯗ꯭ꯔꯕ ꯊꯋꯥꯏ ꯑꯗꯨꯗꯤ ꯃꯥꯡꯗꯕꯅ ꯌꯨꯝ ꯑꯁꯤꯕꯨ ꯁꯦꯟꯅꯗꯨꯅ ꯑꯗꯨꯃꯛ ꯂꯩꯕꯅꯤ꯫ ꯊꯣꯏꯕꯤ ꯃꯥꯏꯕꯤ ꯀꯣꯃꯨꯅ ꯍꯥꯏꯔꯛꯄ ꯈꯨꯗꯤꯡꯃꯛ ꯅꯤꯡꯁꯤꯡ ꯂꯥꯛꯄꯅ ꯃꯌꯨꯝ ꯌꯧꯔꯛꯂꯦ꯫ ꯃꯆꯥ ꯃꯃꯧꯒꯤ ꯑꯋꯥꯕ ꯀꯣꯛꯄꯤꯒꯅꯤ ꯍꯥꯏꯗꯨꯅ ꯏꯇꯠ ꯇꯠꯇꯅ ꯇꯥꯛꯄꯤꯔꯛꯏ꯫ ꯃꯃꯥ ꯂꯥꯛꯄ ꯎꯕꯗ ꯁꯅꯥ ꯊꯣꯛꯂꯛꯇꯨꯅ ꯍꯪꯉꯤ, "ꯏꯃꯥ ꯃꯥꯏꯕꯤꯗꯨꯕꯨ ꯎꯅꯔꯛꯑꯕꯣ? ꯀꯔꯤ ꯍꯥꯏꯔꯛꯑꯒꯦ?" ꯊꯣꯏꯕꯤꯅ, ꯎꯅꯔꯛꯑꯦ, ꯏꯆꯥꯁꯤꯡꯒꯤ ꯑꯋꯥꯕ ꯀꯣꯛꯄꯤꯔꯅꯤ, ꯏꯃꯥꯅ ꯃꯇꯦꯡ ꯄꯥꯡꯒꯅꯤ ꯍꯥꯏꯔꯛꯑꯦ꯫ ꯊꯣꯏꯁꯨ ꯊꯕꯛ ꯇꯧꯔꯝꯕꯗꯒꯤ ꯃꯅꯦꯝꯒꯤ ꯃꯈꯣꯜ ꯇꯥꯕꯗ ꯆꯦꯟꯊꯣꯔꯛꯇꯨꯅ ꯃꯥꯁꯨ ꯋꯥꯔꯤ ꯁꯥꯟꯅꯕꯗꯨ ꯌꯥꯎꯔꯤ꯫ ꯏꯃꯥ, ꯌꯥꯔꯒꯗꯤ ꯏꯃꯥꯅ ꯐꯅꯕ ꯑꯝꯇ ꯁꯤꯟꯕꯤꯔꯛꯑꯣ, ꯁꯤꯗ ꯁꯨꯝ ꯂꯩꯊꯣꯛꯄ ꯌꯥꯔꯣꯏ, ꯑꯥꯗ ꯊꯕꯛ ꯃꯌꯥꯝꯅꯦ꯫ ꯊꯣꯏꯕꯤꯅ, ꯍꯣꯏ, ꯏꯃꯥꯅ ꯐꯅꯕ ꯇꯧꯔꯛꯂꯒꯦ꯫ ꯏꯁꯨ ꯂꯥꯡꯂꯦꯟꯁꯦ ꯊꯝꯕꯤꯔꯝꯃꯨꯗꯅ, ꯁ꯭ꯀꯨꯜꯁꯨ ꯁꯨꯇꯤ ꯑꯣꯏꯕꯅꯤꯅ ꯀꯩꯁꯨ ꯀꯥꯏꯔꯣꯏ꯫ ꯁꯅꯥ ꯃꯆꯥꯅꯨꯄꯤꯗ ꯑꯣꯟꯁꯤꯟꯗꯨꯅ, "ꯃꯆꯥꯊꯣꯏ, ꯅꯪꯕꯨ ꯁꯤꯗ ꯂꯩꯅꯤꯡꯕ꯭ꯔꯣ?" ꯂꯥꯡꯂꯦꯟꯁꯨ ꯂꯩꯍꯧꯔꯒꯦ ꯍꯥꯏꯗꯨꯅ ꯃꯉꯛꯇꯨ ꯅꯣꯝꯃꯤ꯫ ꯁꯅꯥꯅꯁꯨ ꯃꯇꯝ ꯈꯔꯗꯤ ꯃꯆꯥꯗꯨ ꯃꯃꯥ ꯃꯄꯥꯒꯤ ꯃꯅꯥꯛꯇ ꯂꯩꯖꯍꯧꯔꯁꯅꯨ ꯍꯥꯏꯅ ꯈꯜꯂꯝꯃꯤ꯫ ꯑꯁꯨꯝꯅ ꯆꯥꯛ ꯏꯁꯤꯡ ꯇꯣꯛꯂꯒ ꯃꯇꯩ ꯃꯅꯥꯎ ꯑꯗꯨ ꯑꯄꯤꯛꯄ ꯃꯆꯥ ꯑꯗꯨꯒ ꯂꯣꯏꯅꯅ ꯅꯧꯅ ꯂꯩꯔꯤꯕ ꯃꯌꯨꯝꯗꯨ ꯇꯝꯅ ꯒꯥꯔꯤꯗꯨ ꯊꯧꯔꯒ ꯂꯥꯛꯏ꯫ ꯊꯣꯏ ꯒꯥꯔꯤꯗꯨ ꯇꯣꯡꯅ ꯋꯥꯔꯤ ꯁꯥꯕ ꯍꯧꯔꯛꯏ꯫ ꯏꯃꯥ ꯕꯕꯥꯒ ꯄꯨꯂꯞ ꯂꯩꯔꯗꯤ ꯐꯗꯧꯕꯅꯤ, ꯃꯣꯏꯒ ꯂꯥꯞꯅꯕꯁꯤ ꯋꯥꯈꯜꯁꯦ ꯏꯅꯨꯡ ꯅꯨꯡꯉꯥꯏꯌꯨ ꯌꯥꯗꯦ꯫ "ꯃꯇꯝ ꯈꯔꯒꯤꯅꯤꯗ, ꯑꯩꯒꯤ ꯊꯕꯛꯁꯤꯅꯁꯨ ꯌꯥꯗꯕꯒꯤꯅꯦ." "ꯑꯥꯗ ꯑꯗꯨꯝ ꯄꯨꯟꯅ ꯂꯩꯕꯗꯤ?" "ꯅꯨꯡꯉꯥꯏꯔꯣꯏ, ꯌꯨꯝꯁꯤ ꯂꯧꯁꯤꯜꯂꯨꯔꯕꯅꯤꯅ ꯊꯥꯗꯣꯛꯑꯒ ꯂꯥꯛꯄ ꯍꯥꯏꯕꯗꯣ ꯏꯃꯥ ꯕꯕꯥꯅꯁꯨ ꯅꯨꯡꯉꯥꯏꯔꯣꯏꯗ." "ꯍꯣꯏ, ꯑꯗꯨꯕꯨꯗꯤ." ꯑꯁꯨꯝ ꯒꯥꯔꯤꯗꯨ ꯊꯧꯗꯨꯅ ꯂꯥꯛꯄꯅ ꯉꯥꯏꯈꯣꯡ ꯈꯨꯅꯧ ꯌꯧꯁꯤꯜꯂꯛꯂꯦ꯫ ꯃꯈꯣꯏꯗ ꯂꯩꯔꯤꯕ ꯌꯨꯝ ꯑꯗꯨꯒꯤ ꯂꯝꯕꯤ ꯃꯌꯥ ꯑꯣꯏꯔꯞꯅ ꯑꯉꯥꯡ ꯑꯃ ꯒꯥꯔꯤ ꯃꯃꯥꯡꯗ ꯇꯨꯕꯠ ꯂꯥꯟꯗꯨꯅ ꯆꯦꯟꯈꯤ꯫ ꯁꯅꯥ ꯄꯥꯈꯠꯅ ꯒꯥꯔꯤꯗꯨ ꯈꯪꯈꯥꯝ ꯈꯥꯝꯃꯤ꯫ "ꯀꯩꯅꯣꯅꯦ, ꯀꯥꯏꯗꯩ ꯑꯉꯥꯡꯅꯣ?" "ꯀꯩꯗꯧꯔꯒꯦꯗ?" "ꯍꯧꯖꯤꯛꯇ ꯑꯉꯥꯡ ꯑꯃ ꯒꯥꯔꯤ ꯃꯃꯥꯡꯗ ꯂꯥꯜꯂꯒ ꯆꯦꯟꯈꯤꯕꯅꯦ." ꯑꯁꯤ ꯍꯥꯏꯗꯨꯅ ꯂꯝꯕꯤ ꯃꯌꯥ ꯑꯗꯨꯗ ꯃꯉꯛꯇꯨ ꯆꯦꯞꯊꯗꯨꯅ ꯌꯦꯡꯉꯤ, ꯑꯗꯨꯕꯨ ꯀꯅꯥꯁꯨ ꯂꯩꯕ ꯎꯗꯦ꯫ ꯊꯣꯏꯁꯨ ꯎꯍꯧꯗꯦ ꯍꯥꯏꯕ ꯑꯗꯨꯗ ꯃꯥꯒꯤ ꯋꯥꯈꯜꯅ ꯑꯣꯏꯔꯕꯣꯏ ꯅꯤꯡꯗꯨꯅ ꯒꯥꯔꯤꯗꯨ ꯁ꯭ꯇꯥꯔꯠ ꯇꯧꯗꯨꯅ ꯃꯌꯨꯝ ꯇꯝꯅ ꯊꯧꯔꯛꯂꯦ꯫ ꯃꯌꯨꯝ ꯌꯧꯔꯕꯗ ꯊꯣꯏꯗꯨ ꯒꯥꯔꯤꯗꯒꯤ ꯀꯨꯝꯊꯔꯒ ꯒꯦꯠꯇꯨ ꯍꯥꯡꯉꯤ꯫ ꯍꯦꯛ ꯍꯥꯡꯗꯣꯛꯄꯒ ꯑꯀꯟꯕ ꯁꯥꯍꯨꯝ ꯑꯃꯒ ꯂꯣꯏꯅꯅ ꯃꯈꯣꯏ ꯇꯝꯅ ꯍꯨꯝꯖꯤꯜꯂꯛꯏ꯫ ꯃꯃꯥꯏꯗꯨ ꯍꯥꯏꯐꯦꯠ ꯃꯈꯨꯠ ꯌꯦꯠꯇꯨꯅ ꯈꯨꯝꯂꯒ ꯒꯦꯠꯇꯨ ꯇꯞꯅ ꯍꯥꯡꯗꯣꯛꯏ꯫ ꯁꯅꯥꯁꯨ ꯒꯥꯔꯤꯗꯨ ꯁꯨꯃꯥꯡ ꯇꯝꯅ ꯊꯧꯖꯤꯜꯂꯛꯏ꯫ ꯑꯗꯨꯕꯨ ꯑꯉꯛꯄꯅ ꯈꯝ ꯊꯦꯡꯂꯦ꯫ ꯉꯔꯥꯡ ꯈꯛꯇꯅꯤ ꯌꯨꯝꯗꯨ ꯊꯥꯗꯣꯛꯎꯕ, ꯑꯗꯨꯕꯨ ꯃꯇꯝ ꯀꯨꯏꯅ ꯂꯩꯅꯔꯨꯗ꯭ꯔꯕ ꯑꯃꯒꯨꯝ ꯎꯐꯨꯜ ꯋꯥꯏꯐꯨꯜ ꯊꯥꯡꯗꯨꯅ ꯁꯨꯃꯥꯡ ꯊꯦꯂꯣꯡꯗꯨ ꯑꯀꯪꯕ ꯎꯅꯥ ꯋꯥꯅꯥꯅ ꯋꯥꯏ ꯆꯥꯏꯗꯨꯅ ꯂꯩꯔꯝꯃꯤ꯫ ꯊꯣꯏ ꯃꯇꯧꯗꯨꯗ ꯄꯨꯡꯉꯛ ꯉꯛꯈ꯭ꯔꯦ꯫ ꯇꯁꯦꯡꯅ ꯃꯥ ꯌꯨꯝꯗꯨꯗ ꯂꯩꯕ ꯀꯤꯔꯕꯅꯤ꯫ ꯃꯄꯨꯔꯣꯏꯕꯅ ꯊꯕꯛ ꯆꯠꯈ꯭ꯔꯒ ꯑꯄꯤꯛꯄ ꯃꯆꯥꯁꯤꯒ ꯇꯔꯛ ꯂꯩꯍꯧꯕ ꯑꯗꯨ ꯃꯁꯥꯗ ꯁꯥꯐꯖꯗ꯭ꯔꯕꯅꯤ꯫ ꯑꯗꯨꯃꯛꯅ ꯃꯅꯦꯝ ꯃꯀꯨꯒ ꯄꯨꯟꯅ ꯂꯩꯃꯤꯟꯅꯅꯕ ꯋꯥ ꯍꯥꯏꯔꯤꯕꯅꯤ꯫ ꯁꯅꯥꯁꯨ ꯒꯥꯔꯤꯗꯨ ꯃꯐꯝ ꯆꯥꯅ ꯈꯥꯝꯂꯝꯂꯒ ꯏꯃꯨꯡꯗ ꯆꯪꯃꯤꯟꯅꯔꯛꯏ꯫ ꯑꯗꯨꯕꯨ ꯍꯦꯟꯅ ꯉꯛꯈ꯭ꯔꯦ, ꯃꯌꯥꯏ ꯀꯥ ꯑꯗꯨꯗ ꯊꯦꯠꯂꯤꯕ ꯃꯄꯥ ꯃꯆꯥ ꯃꯈꯣꯏ ꯃꯔꯤꯒꯤ ꯃꯣꯃꯣꯟ ꯅꯣꯛꯄ ꯐꯣꯇꯣ ꯑꯗꯨ ꯂꯩꯃꯥꯏꯗ ꯇꯥꯗꯨꯅ ꯃꯤꯡꯁꯦꯜꯗꯨ ꯄꯨꯡꯆꯥꯏ ꯆꯥꯏꯅ ꯀꯥꯏꯗꯨꯅ ꯂꯩꯔꯝꯃꯤ꯫ ꯑꯗꯨꯗ ꯅꯠꯇꯅ ꯌꯨꯝꯗꯨꯗ ꯂꯩꯕ ꯂꯩꯇꯦꯡꯒꯤ ꯑꯣꯏꯕ ꯄꯣꯠꯁꯛꯁꯤꯡꯗꯨ ꯂꯣꯏꯅ ꯊꯨꯒꯥꯏꯗꯨꯅ ꯂꯩꯔꯝꯂꯦ꯫ ꯂꯝꯌꯥꯏꯒꯤ ꯀꯥ ꯑꯗꯨ ꯃꯤꯡꯁꯦꯜ ꯃꯀꯨꯞꯇꯅ ꯄꯨꯡꯂꯣꯏ ꯂꯣꯏꯔꯦ꯫ ꯑꯃꯨꯛ ꯃꯊꯛꯇ ꯀꯥꯔꯛꯇꯨꯅ ꯃꯈꯣꯏꯒꯤ ꯇꯨꯝꯐꯝ ꯀꯥ ꯑꯗꯨ ꯇꯝꯅ ꯂꯥꯛꯏ꯫ ꯊꯣꯡꯗꯨ ꯍꯦꯛ ꯍꯥꯡꯂꯨꯕꯒ ꯀꯤꯕꯅ ꯈꯝ ꯊꯦꯡꯂꯦ꯫ ꯐꯃꯨꯡ ꯐꯥꯅꯨꯡꯁꯤꯡꯗꯨ ꯑꯃꯠꯇ ꯃꯊꯣꯡ ꯃꯔꯝ ꯈꯪꯗ꯭ꯔꯦ꯫ ꯎꯄꯨꯁꯤꯡ ꯑꯗꯨꯁꯨ ꯃꯤꯡꯁꯦꯜꯁꯤꯡ ꯂꯣꯏꯅ ꯀꯥꯏꯔꯦ꯫
ꯐꯃꯨꯡ ꯃꯅꯥꯛ ꯑꯗꯨꯗ ꯃꯄꯥ ꯃꯆꯥ ꯃꯈꯣꯏ ꯃꯔꯤꯒꯤ ꯆꯥꯎꯅ ꯊꯦꯠꯂꯤꯕ ꯐꯣꯇꯣ ꯑꯗꯨꯗ ꯂꯥꯡꯂꯦꯟ ꯑꯃꯗꯤ ꯄꯤꯛꯂꯤꯕ ꯑꯉꯥꯡ ꯑꯗꯨꯒꯤ ꯃꯉꯛꯁꯤꯡꯗꯨ ꯃꯤꯡꯁꯦꯜꯒꯨꯝꯕ ꯑꯊꯧꯕ ꯑꯃꯅ ꯌꯨꯡꯗꯨꯅ ꯂꯩꯔꯤ, ꯑꯗꯨꯒ ꯑꯃꯨꯛꯁꯨ ꯁꯤꯂꯤꯡ ꯑꯗꯨꯗ ꯄꯥꯛ ꯁꯟꯅ ꯏꯔꯤ꯫ ꯏꯔꯤꯕ ꯃꯌꯥꯝꯗꯨ ꯊꯋꯥꯏ ꯍꯥꯏꯕ ꯋꯥꯍꯩꯁꯤ ꯈꯛꯇꯅꯤ ꯍꯟꯖꯤꯟ ꯍꯟꯖꯤꯟꯅ ꯁꯤꯂꯤꯡ ꯑꯗꯨꯗ ꯂꯣꯏꯅ ꯏꯔꯤ꯫ ꯑꯁꯨꯝꯅ ꯇꯧꯔꯤꯕ ꯃꯇꯧ ꯑꯗꯨꯗ ꯃꯇꯩ ꯃꯅꯥꯎꯗꯨ ꯀꯤꯕꯅ ꯂꯣꯏꯔꯦ꯫ ꯈꯨꯗꯛ ꯑꯗꯨꯗ ꯃꯄꯥꯗ ꯐꯣꯟ ꯇꯧꯗꯨꯅ ꯑꯣꯏꯔꯝꯂꯤꯕ ꯃꯇꯧ ꯑꯗꯨ ꯇꯝꯂꯝꯃꯤ꯫ ꯑꯊꯨꯕꯗ ꯃꯥꯏꯕꯤ ꯀꯨꯃꯨꯒ ꯄꯨꯟꯅ ꯂꯥꯛꯑꯣ ꯍꯥꯏꯈ꯭ꯔꯦ꯫ ꯊꯣꯏꯁꯨ ꯀꯔꯤꯒꯨꯝꯕ ꯑꯃ ꯅꯤꯡꯁꯤꯡꯂꯛꯄꯒꯨꯝ ꯃꯁꯥꯗꯨ ꯂꯥꯡꯇꯛꯅꯅ ꯁꯅꯥꯗ ꯅꯤꯛꯂꯒ ꯍꯥꯏꯔꯛꯏ, ꯇꯥ, ꯑꯁꯤꯒꯤ ꯊꯪꯅꯕ ꯈꯨꯜ ꯑꯁꯤꯗ ꯅꯨꯄꯤ ꯑꯃ ꯂꯩꯕꯅꯦ꯫ ꯀꯩꯊꯦꯜꯗ ꯄꯣꯠ ꯌꯣꯟꯕꯁꯨ ꯃꯥꯜꯂꯤ꯫ ꯅꯨꯡꯇꯤꯒꯤ ꯑꯩꯈꯣꯏꯒꯤ ꯊꯣꯡꯒꯥꯜ ꯂꯥꯟꯕ ꯈꯨꯗꯤꯡꯒꯤ ꯌꯨꯝꯁꯦ ꯑꯗꯨꯝ ꯌꯦꯡꯉꯦ꯫ ꯀꯔꯤꯒꯨꯝꯕ ꯑꯃꯗꯤ ꯂꯩꯔꯝꯒꯗꯕ ꯃꯥꯜꯂꯦ꯫ ꯁꯅꯥꯗꯨ ꯉꯥꯏꯍꯥꯛ ꯋꯥꯈꯜ ꯇꯧꯏ꯫ ꯀꯥꯟꯅꯕꯕꯨ ꯐꯪꯒꯗ꯭ꯔꯣ? ꯈꯪꯉꯝꯅꯤꯕꯨ ꯍꯥꯏꯔꯗꯤ ꯎꯅꯔꯒ ꯍꯪꯗꯣꯛꯄ ꯌꯥꯏꯅꯦ꯫ ꯀꯩꯊꯦꯜꯗ ꯆꯠꯂꯒ ꯑꯝꯇ ꯎꯅꯔꯨꯁꯤꯔꯥ ꯈꯪꯗꯦ꯫ ꯅꯪꯅ ꯐꯗꯧꯕꯗꯨ ꯌꯦꯡꯉꯣ꯫ ꯊꯣꯏꯗꯨ ꯊꯤꯟꯊꯗ꯭ꯔꯦ꯫ ꯑꯄꯤꯛꯄ ꯃꯆꯥꯗꯨ ꯃꯄꯨꯔꯣꯏꯕꯗ ꯁꯤꯟꯅꯔꯝꯂꯒ ꯀꯩꯊꯦꯜ ꯇꯝꯅ ꯊꯨꯅ ꯌꯥꯡꯅ ꯂꯥꯛꯏ꯫ ꯃꯤ 5-6 ꯈꯛ ꯄꯤꯛꯇꯛꯅ ꯐꯝꯕ ꯃꯐꯝꯅꯤ꯫ ꯄꯣꯠꯐꯝ ꯐꯝꯕꯤꯁꯤꯡꯗꯨꯒꯤ ꯃꯔꯛꯇ ꯅꯨꯄꯤꯗꯨ ꯌꯥꯎꯕ꯭ꯔꯥ ꯍꯥꯏꯗꯨꯅ ꯀꯣꯏꯌꯦꯡ ꯌꯦꯡꯉꯤ꯫ ꯂꯩꯕ ꯎꯗꯕ ꯑꯗꯨꯗ ꯄꯣꯠꯐꯝ ꯐꯝꯕꯤꯁꯤꯡꯗꯨꯒꯤ ꯃꯔꯛꯇ ꯈꯔ ꯑꯍꯜ ꯑꯣꯏꯕꯤ ꯑꯗꯨꯒꯤ ꯃꯅꯥꯛꯇ ꯆꯪꯁꯤꯟꯗꯨꯅ ꯍꯪꯉꯤ, ꯏꯃꯥ, ꯀꯩꯅꯣꯝꯇ ꯍꯪꯖꯒꯦ꯫ ꯀꯔꯤ ꯍꯥꯏꯕꯅꯣ ꯏꯕꯦꯝꯃ? ꯍꯦꯛꯇ ꯍꯥꯏꯌꯣ꯫ ꯀꯔꯤ ꯄꯥꯝꯒꯦ ꯅꯪꯕꯣ? ꯏꯃꯥ, ꯑꯩꯁꯦ ꯃꯤ ꯑꯃꯈꯛ ꯊꯤꯖꯔꯛꯄꯅꯦ꯫ ꯁꯤꯒꯤ ꯀꯩꯊꯦꯜꯁꯤꯗ ꯍꯦꯟꯖꯥꯡ ꯅꯥꯄꯤ ꯌꯣꯜꯂꯦ ꯍꯥꯏꯕ ꯏꯅꯦ ꯑꯃꯈꯛ ꯊꯤꯔꯛꯄꯅꯦ꯫ ꯃꯃꯤꯡꯕꯨ ꯀꯔꯤ ꯀꯧꯒꯦꯅꯦ? ꯃꯃꯤꯡꯗꯤ ꯈꯪꯖꯗ꯭ꯔꯦ ꯏꯃꯥ꯫ ꯁꯤꯒꯤ ꯈꯨꯜꯁꯤꯒ ꯂꯣꯟꯅꯕꯗꯒꯤꯅꯤ ꯍꯥꯏ꯫ ꯊꯝꯕꯥꯜ ꯑꯣꯏꯔꯤꯗ꯭ꯔꯅꯦ ꯅꯪꯅ ꯍꯥꯏꯔꯤꯁꯤꯕꯨ? ꯃꯤꯑꯣꯏꯕꯨ ꯀꯔꯝ ꯇꯧꯒꯦ? ꯃꯤ ꯈꯔ ꯄꯤꯛꯇꯛ ꯇꯧꯕ, ꯀꯨꯂꯩ ꯀꯨꯆꯨ ꯑꯣꯏꯅ ꯇꯧꯕꯅꯦ꯫ ꯅꯈꯥꯡꯗ ꯁꯝꯕ꯭ꯔꯨ ꯑꯃꯁꯨ ꯊꯨꯡꯕꯅꯦ꯫ ꯑꯣ, ꯊꯝꯕꯥꯜ ꯀꯧꯕꯅꯤ꯫ ꯃꯥꯗꯤ ꯀꯩꯊꯦꯜ ꯀꯥꯔꯛꯇꯕ ꯉꯁꯤ ꯅꯤꯅꯤ ꯍꯨꯝꯅꯤ ꯁꯨꯔꯦꯅꯦ꯫ ꯃꯁꯥ ꯉꯝꯗ꯭ꯔꯕ ꯀꯔꯤꯅꯣ? ꯑꯁ, ꯑꯗꯨꯗꯤ ꯀꯝꯗꯧꯅꯤ ꯁꯤꯗꯤ? ꯀꯔꯤ ꯍꯥꯏꯒꯦ ꯅꯪꯅ ꯃꯥ ꯍꯪꯕꯕꯨ? ꯌꯥꯔꯅꯤ ꯏꯃꯥ, ꯀꯣꯟꯅ ꯊꯦꯡꯅꯕ ꯉꯥꯏꯔꯒꯦ꯫ ꯁꯨꯝ ꯋꯥꯔꯤ ꯑꯃ ꯁꯥꯟꯅꯅꯤꯡꯗꯅ ꯇꯧꯕꯅꯦ꯫ ꯑꯣ, ꯐꯔꯦ ꯐꯔꯦ, ꯑꯗꯨꯒꯤꯕꯨ ꯑꯣꯏꯔꯗꯤ꯫ ꯊꯣꯏ ꯃꯐꯝ ꯑꯗꯨꯗꯒꯤ ꯇꯧꯐꯝ ꯈꯪꯗ ꯅꯤꯡꯕ ꯀꯥꯏꯅ ꯊꯣꯔꯛꯏ꯫ ꯉꯥꯍꯧ ꯉꯥꯍꯧ ꯃꯈꯣꯡꯗꯨ ꯊꯥꯡꯗꯨꯅ ꯂꯥꯛꯄꯅ ꯃꯌꯨꯝꯒꯤ ꯊꯣꯡꯒꯥꯜꯗꯨ ꯂꯥꯟꯁꯤꯜꯂꯛꯂꯦ꯫ ꯃꯈꯣꯡꯗꯨ ꯀꯥꯟꯁꯤꯟꯗ꯭ꯔꯤꯉꯩ ꯂꯝꯕꯤ ꯑꯗꯨꯗ ꯈꯨꯅꯤꯡ ꯀꯥꯡꯈꯠꯇꯨꯅ ꯍꯥꯏꯐꯦꯠ ꯌꯦꯡꯂꯝꯃꯤ꯫ ꯏꯍꯥꯡ ꯍꯥꯡꯕ, ꯀꯅꯥꯁꯨ ꯆꯠꯇꯕ ꯎꯐꯨꯜ ꯊꯥꯡꯂꯕ ꯂꯝꯕꯤ ꯑꯗꯨꯗ ꯃꯍꯥꯛꯅ ꯎꯅꯤꯡꯂꯤꯕ ꯅꯨꯄꯤ ꯑꯗꯨꯕꯨ ꯂꯥꯛꯄ꯭ꯔꯥ ꯌꯦꯡꯉꯤ꯫ ꯅꯨꯡꯁꯨꯠ ꯅꯨꯡꯆꯥꯟꯅꯅ ꯃꯅꯨꯡꯗ ꯆꯪꯂꯛꯏ꯫ ꯁꯨꯃꯥꯡꯗꯨꯗ ꯃꯄꯨꯔꯣꯏꯕ ꯁꯅꯥꯁꯨ ꯃꯆꯥ ꯑꯄꯤꯛꯄꯗꯨ ꯄꯝꯗꯨꯅ ꯂꯩꯔꯝꯃꯤ꯫ ꯀꯝꯗꯧꯔꯦ, ꯎꯅꯔꯛꯂꯕꯣ? ꯊꯦꯡꯅꯔꯛꯇ꯭ꯔꯦ꯫ ꯀꯩꯊꯦꯜ ꯀꯥꯔꯛꯇꯕ ꯅꯤꯅꯤ ꯍꯨꯝꯅꯤ ꯁꯨꯔꯦ ꯍꯥꯏ꯫ ꯐꯔꯦꯁꯦ, ꯀꯣꯟꯅ ꯊꯦꯡꯅꯕ ꯉꯥꯏꯕ ꯍꯥꯏꯗꯨꯅꯤ꯫ ꯏꯃꯥꯅꯁꯨ ꯐꯣꯟ ꯇꯧꯔꯛꯑꯝꯃꯦ꯫ ꯏꯃꯥ ꯑꯃꯥꯏꯕꯤꯗꯨ ꯉꯁꯤꯗꯤ ꯂꯥꯛꯄ ꯐꯔꯛ ꯇꯥꯅꯤ, ꯑꯊꯨꯕꯗ ꯂꯥꯛꯅꯕ ꯇꯧꯒꯦ ꯍꯥꯏꯔꯛꯏ꯫ ꯑꯁꯨꯝꯅ ꯎꯄꯥꯏ ꯂꯩꯇ꯭ꯔꯕ ꯃꯇꯩ ꯃꯅꯥꯎ ꯑꯗꯨ ꯏꯃꯨꯡꯗ ꯆꯪꯃꯤꯟꯅꯔꯛꯏ꯫ ꯆꯥꯏꯔꯤꯕꯁꯤꯡꯗꯨ ꯇꯥꯁꯤꯟ ꯈꯣꯝꯖꯤꯟꯗꯨꯅ ꯂꯣꯏꯁꯤꯜꯂꯤ꯫